ꯅꯣꯡꯉꯥꯜꯂꯛꯄ ꯃꯇꯝꯗ ꯎꯆꯦꯛ ꯋꯥꯌꯥ ꯈꯣꯡꯂꯛꯄꯒꯤ ꯈꯣꯟꯖꯦꯜꯗꯨꯗ ꯂꯩꯁꯤꯂꯦꯝꯕꯤ ꯃꯤꯀꯞ ꯊꯣꯔꯛꯄꯅꯤ꯫ ꯚꯪꯒꯔꯥꯖꯀ ꯄꯨꯟꯅ ꯇꯨꯝꯂꯝꯕꯗꯨꯗ ꯃꯃꯤꯠꯇꯨ ꯈꯪꯁꯤꯡ ꯁꯤꯡꯉꯤ, ꯃꯆꯤꯟꯗ ꯇꯞꯅ ꯁꯣꯜꯂꯤ꯫ "ꯀꯩꯅꯣ? ꯑꯩ ꯁꯤꯗ ꯀꯃꯥꯏꯅ?" ꯉꯔꯥꯡ ꯅꯨꯡꯗꯥꯡꯒꯤ ꯊꯧꯗꯣꯛꯁꯤꯡꯗꯨ ꯅꯤꯡꯁꯤꯡꯉꯛꯏ꯫ ꯃꯥꯏꯊꯣꯡꯗ ꯃꯣꯃꯣꯟ ꯃꯤꯅꯣꯛ ꯅꯣꯛꯂꯛꯏ꯫ ꯆꯍꯤ ꯀꯌꯥ ꯅꯣꯛꯂꯨꯗ꯭ꯔꯕ ꯃꯤꯅꯣꯛꯅꯤ, ꯅꯣꯛꯂꯤꯕ ꯃꯤꯅꯣꯛꯇꯨ꯫ ꯂꯩꯁꯤꯂꯦꯝꯕꯤ ꯇꯞꯅ ꯍꯧꯒꯠꯂꯒ ꯀꯥ ꯑꯗꯨꯗꯒꯤ ꯊꯣꯔꯛꯇꯨꯅ ꯏꯃꯨꯡꯒꯤ ꯊꯕꯛ ꯏꯪꯈꯥꯡ ꯄꯨꯝꯕ ꯂꯣꯏꯁꯤꯜꯂꯤ꯫ ꯉꯁꯤꯗꯤ ꯃꯍꯥꯛ ꯅꯍꯥꯟꯈꯩꯒ ꯃꯥꯟꯅꯗꯦ꯫ ꯃꯥꯏꯊꯣꯡꯗꯨ ꯃꯀꯥ ꯂꯥꯝꯃꯤ꯫ ꯊꯕꯛ ꯂꯣꯏꯁꯤꯟꯕ ꯂꯣꯏꯔꯒ ꯏꯔꯨ ꯂꯨꯖꯊꯣꯛꯂꯗꯨꯅ ꯃꯍꯧꯁꯥꯒꯤ ꯃꯇꯧꯒꯨꯝ ꯁꯨꯔꯖꯗꯦꯕ ꯏꯄꯥ ꯏꯕꯨꯡꯉꯣꯕꯨ ꯈꯨꯔꯨꯝꯖꯔꯤ꯫ ꯚꯪꯒꯔꯥꯖꯇꯤ ꯉꯔꯥꯡ ꯌꯨ ꯉꯥꯎꯈꯤꯕꯒꯤ ꯃꯅꯤꯟꯗꯨꯅ ꯍꯧꯒꯠꯂꯛꯇꯦ꯫ ꯂꯩꯁꯤꯂꯦꯝꯕꯤ ꯚꯪꯒꯔꯥꯖꯅ ꯍꯧꯒꯠꯂꯛꯇꯕꯗꯨꯗ ꯍꯧꯗꯣꯛꯄ ꯆꯪꯉꯛꯏ꯫ "ꯌꯥꯝꯕꯨꯡ, ꯇꯥꯕ꯭ꯔꯣ?" ꯚꯪꯒꯔꯥꯖꯅ ꯈꯨꯝꯂꯛꯇꯕꯗꯨꯗ ꯃꯁꯥ ꯅꯣꯝꯗꯨꯅ ꯍꯧꯗꯣꯛꯏ꯫ "ꯌꯥꯝꯕꯨꯡ, ꯌꯥꯝꯕꯨꯡ!" ꯍꯟꯗꯛꯇꯤ ꯚꯪꯒꯔꯥꯖ ꯃꯁꯥ ꯅꯣꯝꯃꯒ ꯍꯧꯗꯣꯔꯛꯄꯗꯨꯗꯒꯤ ꯃꯤꯀꯞ ꯊꯣꯔꯛꯂꯦ꯫ ꯃꯁꯥꯗꯨ ꯏꯅꯝ ꯅꯝꯁꯤꯜꯂꯤ꯫ ꯃꯃꯤꯠꯇꯨ ꯇꯞꯅ ꯄꯥꯡꯊꯣꯔꯛꯄ ꯃꯇꯝꯗꯗꯤ ꯂꯩꯁꯤꯂꯦꯝꯕꯤ ꯂꯦꯞꯇꯨꯅ ꯂꯩꯔꯝꯕꯗꯨꯗ ꯁꯥꯎꯅ ꯍꯥꯏꯔꯛꯏ, "ꯑꯩꯅ ꯅꯉꯣꯟꯗ ꯀꯩ ꯍꯥꯏꯒꯦ?" ꯂꯩꯁꯤꯂꯦꯝꯕꯤꯗꯤ ꯏꯉꯛ ꯉꯛꯅ ꯚꯪꯒꯔꯥꯖꯇ ꯌꯦꯡꯂꯛꯏ꯫ "ꯅꯪꯁꯦ ꯅꯃꯥꯏꯗꯣ ꯏꯀꯥꯏꯕ ꯈꯪꯗ꯭ꯔꯣ? ꯍꯟꯖꯟ ꯍꯟꯖꯟ ꯉꯥꯡꯅꯩꯁꯤꯕꯣ ꯅꯪꯒꯤ ꯅꯃꯥꯏꯗꯣ ꯀꯔꯝꯕ ꯙꯥꯇꯨꯅ ꯁꯥꯔꯛꯄꯅꯣ?" ꯂꯩꯁꯤꯂꯦꯝꯕꯤ ꯄꯨꯡꯉꯛ ꯉꯛꯏ꯫ ꯉꯔꯥꯡ ꯊꯣꯛꯈ꯭ꯔꯤꯕ ꯊꯧꯗꯣꯛꯇꯨꯒ ꯉꯁꯤ ꯚꯪꯒꯔꯥꯖꯅ ꯉꯥꯡꯉꯛꯏꯕꯁꯤꯒ ꯃꯥ ꯒ꯭ꯌꯥꯟ ꯉꯥꯎꯔꯦ꯫ "ꯌꯥꯝꯕꯨꯡ, ꯀꯩꯅꯣ ꯍꯥꯏꯕꯤꯔꯤꯕ ꯃꯌꯥꯝꯗꯨꯕꯣ? ꯑꯩꯅ ꯀꯔꯤ ꯂꯥꯟꯈ꯭ꯔꯕꯒꯦ?" "ꯇꯥꯅꯤꯡꯗꯦ꯫ ꯁ꯭ꯋꯥꯏꯗ ꯅꯈꯣꯟꯒ ꯅꯧꯊꯁꯟꯅꯒꯅꯨ꯫ ꯊꯣꯛꯈ꯭ꯔꯣ꯫" ꯂꯩꯁꯤꯂꯦꯝꯕꯤ ꯀꯔꯤꯁꯨ ꯈꯨꯝꯕ ꯉꯝꯖꯗꯦ꯫ ꯀꯥ ꯑꯗꯨꯗꯒꯤ ꯇꯨꯃꯤꯟꯅ ꯊꯣꯔꯛꯏ꯫ ꯚꯪꯒꯔꯥꯖꯇꯨ ꯁꯥꯎꯅ ꯁꯣꯜꯍꯧꯏ꯫ "ꯃꯊꯣꯡ ꯃꯔꯝ ꯈꯪꯗꯕ!" ꯂꯩꯁꯤꯂꯦꯝꯕꯤ ꯃꯥꯒꯤ ꯀꯥꯗ ꯆꯪꯉꯛꯇꯨꯅ ꯀꯞꯂꯤ꯫ "ꯌꯥꯝꯕꯨꯡ, ꯀꯩꯅꯣ ꯉꯁꯤ ꯇꯧꯔꯤꯕ ꯃꯇꯧꯁꯤꯕꯣ? ꯌꯥꯝꯕꯨꯡꯅꯗꯤ ꯀꯔꯤꯝꯇ ꯅꯤꯡꯁꯤꯡꯗ꯭ꯔꯕ ꯑꯣꯏꯔꯦ꯫ ꯑꯩꯅ ꯈꯜꯂꯨꯏꯌꯦ, ꯌꯥꯝꯕꯨꯡꯅ ꯑꯩꯕꯨ ꯅꯨꯡꯁꯤꯕꯤꯔꯦ ꯍꯥꯏꯗꯨꯅ꯫ ꯑꯗꯨꯕꯨ ꯌꯥꯝꯕꯨꯡ, ꯑꯩꯒꯤ ꯋꯥꯈꯜ ꯂꯥꯜꯂꯦ꯫ ꯌꯥꯝꯕꯨꯡꯗꯤ ꯀꯔꯤꯝꯇ ꯅꯤꯡꯁꯤꯡꯕꯤꯔꯝꯗ꯭ꯔꯦ꯫ ꯑꯩꯁꯦ ꯅꯪꯒꯤ ꯑꯣꯏꯈ꯭ꯔꯕꯤꯅꯦ꯫ ꯅꯪꯒꯤ ꯂꯣꯏꯅꯕꯤꯅꯤ꯫ ꯃꯩꯆꯥꯛꯁꯤꯕꯨ ꯀꯔꯝꯅ ꯈꯥꯡꯁꯤꯒꯦ?" ꯂꯩꯁꯤꯂꯦꯝꯕꯤ ꯀꯞꯄ ꯌꯥꯕ ꯀꯞꯂꯤ꯫ ꯃꯥꯅ ꯍꯔꯥꯎ ꯍꯔꯥꯎ ꯆꯪꯉꯨꯔꯒ ꯚꯪꯒꯔꯥꯖꯅ ꯊꯤꯅ ꯉꯥꯡꯉꯛꯄꯗꯨ ꯈꯜꯂꯨ ꯈꯜꯂꯨꯔꯒ ꯃꯥ ꯃꯄꯨꯛꯅꯤꯡ ꯅꯨꯡꯁꯤꯔꯛꯏ꯫ ꯚꯪꯒꯔꯥꯖ ꯏꯔꯨ ꯂꯨꯊꯣꯛꯂꯒ ꯐꯤꯔꯣꯜ ꯂꯣꯏꯁꯤꯟꯗꯨꯅ ꯊꯣꯛꯂꯛꯏ꯫ ꯂꯩꯁꯤꯂꯦꯝꯕꯤꯁꯨ ꯃꯥꯒꯤ ꯀꯥꯗꯒꯤ ꯊꯣꯛꯂꯛꯄꯒ ꯑꯅꯤꯗꯨ ꯃꯄꯥ ꯆꯥꯅꯅ ꯊꯦꯡꯅꯔꯦ꯫ ꯚꯪꯒꯔꯥꯖ ꯂꯩꯁꯤꯗ ꯃꯃꯤꯠꯇꯨ ꯈꯥꯅ ꯌꯦꯡꯂꯝꯂꯒ ꯋꯥꯍꯩ ꯑꯃ ꯐꯥꯎꯕ ꯍꯥꯏꯔꯝꯗ꯭ꯔꯦ꯫ ꯂꯩꯁꯤꯂꯦꯝꯕꯤ ꯚꯪꯒꯔꯥꯖꯅ ꯆꯠꯈꯤꯕꯗꯨ ꯃꯊ꯭ꯋꯥꯏ ꯅꯨꯡꯉꯥꯏꯇꯅ ꯀꯔꯤꯁꯨ ꯍꯥꯏꯖꯕ ꯉꯝꯗꯅ ꯌꯦꯡꯗꯨꯅ ꯂꯩꯍꯧꯔꯤ꯫ ꯆꯥꯛꯈꯨꯝꯂꯣꯝꯗ ꯆꯪꯉꯛꯄꯗ ꯑꯅꯤꯇꯥꯅ ꯆꯥꯛ ꯊꯣꯡꯗꯨꯅ ꯂꯩꯔꯝꯕꯗꯨ ꯎꯕꯗ ꯍꯥꯏꯔꯛꯏ, "ꯅꯦꯅꯦ, ꯀꯌꯥꯝ ꯀꯨꯏꯔꯒꯦ ꯂꯥꯛꯄ?" "ꯉꯥꯏꯍꯥꯛ ꯑꯣꯏꯔꯦ꯫ ꯅꯪꯕꯨ ꯀꯞꯄꯨꯕ꯭ꯔꯣ? ꯅꯃꯥꯏ ꯅꯃꯤꯠꯀ ꯏꯄꯣꯝ ꯄꯣꯝꯃꯤ꯫" "ꯅꯦꯅꯦ, ꯀꯞꯇꯦꯗ꯫ ꯍꯛꯆꯥꯡ ꯉꯝꯗꯕꯒꯤꯅꯦ꯫" "ꯍꯩꯃꯥ, ꯑꯗꯨꯗꯤ ꯀꯥꯗ ꯏꯔꯦꯟꯅ ꯄꯣꯊꯥꯕ ꯌꯥꯗ꯭ꯔꯣ ꯅꯪꯕꯣ?" "ꯅꯦꯅꯦ, ꯌꯥꯅꯤꯌꯦ꯫" "ꯍꯩ, ꯍꯩ, ꯌꯥꯗꯦ, ꯌꯥꯗꯦ꯫ ꯆꯠꯂꯣ, ꯅꯦꯅꯦꯅ ꯂꯣꯏꯅ ꯇꯧꯅꯤ꯫" ꯑꯅꯤꯇꯥꯅ ꯅꯝꯗꯅ ꯂꯩꯁꯤꯂꯦꯝꯕꯤꯕꯨ ꯄꯣꯊꯥꯍꯜꯂꯤ꯫ ꯑꯗꯨꯒ ꯃꯥꯅ ꯆꯥꯛ ꯏꯁꯤꯡꯗꯨ ꯍꯣꯠꯅꯍꯧꯏ꯫ ꯁꯣꯝꯗ ꯚꯪꯒꯔꯥꯖ ꯑꯦꯟꯗ꯭ꯔꯤꯌꯨꯒꯤ ꯑꯣꯐꯤꯁꯂꯣꯝꯗ ꯒꯥꯔꯤꯗꯨ ꯊꯧꯗꯨꯅ ꯂꯥꯛꯏ꯫ ꯒꯥꯔꯤ ꯊꯧꯅ ꯊꯧꯅ ꯑꯦꯟꯗ꯭ꯔꯤꯌꯨꯅ, "ꯁꯥꯔ, ꯈꯔ ꯉꯜꯂꯤꯕ ꯃꯥꯜꯂꯦ꯫" "ꯑꯩꯁꯨ ꯈꯪꯉꯦ꯫" ꯑꯦꯟꯗ꯭ꯔꯤꯌꯨꯗꯨ ꯃꯈꯥ ꯇꯥꯅꯤꯡꯉꯥꯏ ꯂꯩꯇ꯭ꯔꯦ꯫ ꯚꯪꯒꯔꯥꯖꯀꯤ ꯋꯥꯍꯩꯗꯨꯅ ꯂꯣꯏꯅ ꯁꯝꯈ꯭ꯔꯦ꯫ ꯃꯈꯣꯏ ꯑꯅꯤꯁꯤ ꯆꯍꯤ ꯍꯟꯅꯗꯦ꯫ ꯑꯦꯟꯗ꯭ꯔꯤꯌꯨꯁꯤ ꯚꯪꯒꯔꯥꯖꯀꯤꯁꯨ ꯑꯦꯁꯤꯁꯇꯦꯟꯅꯤ꯫ ꯃꯥꯅ ꯈ꯭ꯋꯥꯏꯗꯒꯤ ꯂꯨꯅ ꯈꯟꯖꯕꯁꯨꯅꯤ꯫ ꯚꯪꯒꯔꯥꯖꯀꯤ ꯃꯔꯝꯗ ꯃꯥꯅ ꯂꯣꯏꯅ ꯈꯪꯉꯤ꯫ ꯃꯍꯥꯛ ꯃꯁꯥꯁꯨ ꯂꯩꯁꯤꯂꯦꯝꯕꯤꯒꯤ ꯈꯟꯕꯗ ꯅꯨꯡꯉꯥꯏꯖꯗꯦ꯫ ꯑꯗꯨꯕꯨ ꯃꯥꯅꯗꯤ ꯀꯔꯤ ꯍꯥꯏꯕ ꯉꯝꯂꯨꯅꯤ? ꯑꯅꯤꯗꯨ ꯑꯣꯐꯤꯁꯂꯣꯝꯗ ꯂꯥꯛꯏ꯫ ꯉꯜꯂꯤꯕ ꯑꯣꯏꯕꯅ ꯀꯅꯥꯁꯨ ꯂꯥꯛꯑꯝꯗ꯭ꯔꯤ꯫ ꯚꯪꯒꯔꯥꯖꯅ, "ꯑꯩ ꯉꯥꯏꯍꯥꯛꯇ ꯄꯣꯊꯥꯔꯨꯒꯦ, ꯀꯅꯥꯝꯇ ꯆꯪꯍꯜꯂꯛꯀꯅꯨ꯫" "ꯐꯅꯤ, ꯁꯥꯔ꯫" ꯚꯪꯒꯔꯥꯖ ꯃꯥꯒꯤ ꯇꯣꯉꯥꯟꯕ ꯀꯥ ꯑꯗꯨꯗ ꯆꯪꯉꯛꯇꯨꯅ ꯍꯤꯞꯂꯤ꯫ ꯃꯁꯥꯗꯨ ꯉꯔꯥꯡ ꯍꯤꯗꯥꯛ ꯉꯥꯎꯈꯤꯕꯒꯤ ꯃꯅꯤꯜꯗꯨꯅ ꯏꯅꯝ ꯅꯝꯁꯤꯜꯂꯒ ꯑꯗꯨꯝ ꯇꯨꯝꯊꯈ꯭ꯔꯦ꯫ ꯁꯣꯝꯗꯅ ꯖꯤꯇꯦꯟꯒ ꯄ꯭ꯔꯦꯃꯤꯂꯥꯒꯗꯨ ꯅꯣꯛ ꯅꯣꯛꯇꯅ ꯋꯥꯔꯤ ꯇꯧꯔꯤ꯫ ꯖꯤꯇꯦꯟꯅ, "ꯃꯃꯥ, ꯅꯪꯁꯦ ꯁꯤꯡꯗꯤ ꯁꯤꯡꯉꯤꯅꯦꯍꯦ꯫" "ꯍꯣ, ꯑꯩꯅ ꯁꯤꯡꯕꯒꯤ ꯅꯠꯇ꯭ꯔꯣ ꯉꯁꯤ ꯄꯨꯝꯅꯃꯛ ꯑꯩꯈꯣꯏꯒꯤ ꯑꯣꯏꯍꯧꯔꯤꯁꯦ?" "ꯍꯥꯏꯁꯨ ꯍꯥꯏꯕꯅꯤꯅꯦ, ꯅꯪ ꯌꯥꯝ ꯍꯩꯕꯣ ꯃꯃꯥ꯫" ꯑꯅꯤꯗꯣ ꯑꯃꯨꯛ ꯄꯨꯟꯅ ꯅꯣꯛꯃꯤꯟꯅꯩ꯫ "ꯑꯗꯣ ꯉꯥꯏꯈꯣ, ꯏꯆꯥ ꯊꯣꯏꯕꯤꯗꯣ ꯑꯩꯈꯣꯏꯒꯤ ꯑꯣꯐꯤꯁꯇ ꯊꯕꯛ ꯑꯃ ꯇꯧꯍꯟꯕꯗꯤ ꯐꯕꯅꯦ꯫" ꯄ꯭ꯔꯦꯃꯤꯂꯥꯅ, "ꯍꯣ, ꯇꯧꯍꯟꯗ꯭ꯔꯁꯨ ꯌꯥꯔꯦ, ꯃꯣꯏ ꯄꯥꯕꯨꯡ꯫ ꯅꯆꯥꯅꯨꯄꯤꯗꯣ ꯑꯣꯐꯤꯁ ꯀꯥꯕꯒ ꯆꯞ ꯃꯥꯟꯅꯩ꯫ ꯏꯕꯨꯡꯉꯣꯅ ꯑꯣꯐꯤꯁ ꯀꯥꯕꯗ ꯑꯗꯨꯝ ꯏꯟꯅꯔꯤꯗꯨꯗꯤ꯫" "ꯍꯣꯏꯅꯦ, ꯆꯨꯝꯃꯤꯅꯦ꯫ ꯃꯁꯥꯒꯤ ꯑꯣꯐꯤꯁ ꯑꯣꯏꯕꯒꯤꯅꯤꯗ, ꯇꯧꯖꯔꯁꯅꯨ ꯃꯥꯅ ꯑꯄꯥꯝꯕ꯫" ꯑꯟꯖꯂꯤꯒꯤꯗꯤ ꯂꯨꯍꯣꯡꯕꯗꯁꯨ ꯌꯥꯝ ꯆꯥꯎꯅ ꯍꯣꯡꯕꯤꯈꯤꯕꯅꯤ꯫ ꯀꯔꯤꯃꯠꯇꯁꯨ ꯋꯥꯠꯍꯟꯈꯤꯗꯦ꯫ ꯑꯗꯨꯕꯨ ꯂꯩꯁꯤꯂꯦꯝꯕꯤꯒꯤꯗꯤ ꯀꯗꯥꯏ? ꯂꯨꯍꯣꯡꯕꯤꯕꯗꯤ ꯂꯥꯏꯔꯗꯅ ꯌꯣꯟꯊꯣꯛꯄꯤꯈꯤ ꯃꯤꯅꯨꯡꯁꯤ ꯂꯩꯇꯅ꯫ ꯅꯤꯡꯊꯤꯜꯗꯨ ꯚꯪꯒꯔꯥꯖ ꯑꯣꯐꯤꯁ ꯍꯜꯂꯛꯏ꯫ ꯂꯩꯁꯤꯂꯦꯝꯕꯤꯁꯨ ꯖꯨꯁ ꯁꯦꯝꯗꯨꯅ ꯚꯪꯒꯔꯥꯖꯀꯤ ꯀꯥꯗ ꯆꯪꯉꯛꯏ꯫ ꯃꯍꯥꯛ ꯆꯪꯂꯔꯣꯏꯒꯦꯗꯤ ꯈꯟꯕꯅꯤ, ꯑꯗꯨꯕꯨ ꯑꯅꯤꯇꯥꯅ ꯃꯈꯨꯠ ꯊꯥꯗꯣꯛꯄ ꯌꯥꯗ꯭ꯔꯦ, ꯈꯔ ꯄꯤꯕꯤꯔꯝꯃꯨ ꯍꯥꯏꯕꯗꯒꯤ ꯄꯤꯕ ꯂꯥꯛꯄꯅꯤ꯫ ꯂꯩꯁꯤꯂꯦꯝꯕꯤꯅ, "ꯌꯥꯝꯕꯨꯡ, ꯁꯤ ꯊꯝꯖꯔꯝꯃꯒꯦ꯫" ꯚꯪꯒꯔꯥꯖꯇꯤ ꯂꯩꯁꯤꯂꯦꯝꯕꯤ ꯎꯕꯒ ꯈꯣꯏꯗꯧ ꯁꯥꯎꯅꯤꯡꯕ ꯁꯨꯝ ꯍꯦꯟꯒꯠꯂꯛꯏ꯫ ꯃꯤ ꯎꯁꯤꯠꯃꯟꯗꯦ ꯈꯜꯂꯤ꯫ ꯂꯩꯁꯤꯂꯦꯝꯕꯤꯗꯒꯤ ꯖꯨꯁꯇꯨ ꯂꯧꯔꯒ ꯃꯃꯥꯏꯗꯨꯗ ꯂꯥꯛꯇꯅ ꯍꯩꯖꯤꯜꯂꯤ꯫ ꯂꯩꯁꯤꯂꯦꯝꯕꯤ ꯈꯪꯄ꯭ꯔꯦꯛ ꯈꯪꯅ, "ꯏꯃꯥ!" ꯚꯪꯒꯔꯥꯖ ꯃꯌꯥꯗꯨ ꯆꯤꯛꯂꯒ, "ꯅꯪꯒꯤꯁꯦ ꯎꯁꯤꯠꯇ꯭ꯔꯤꯕ ꯀꯥꯏꯗꯨꯅꯤꯅꯦ꯫ ꯍꯥ? ꯃꯤꯅ ꯉꯥꯡꯕ ꯋꯥꯁꯦ ꯁꯨꯛꯂꯧ ꯂꯧꯗꯦꯅꯦ꯫ ꯍꯥ? ꯅꯃꯥꯏꯗꯣ ꯑꯗꯨꯛ ꯌꯥꯝꯅ ꯏꯀꯥꯏꯕ ꯈꯪꯗꯕ?" ꯂꯩꯁꯤꯂꯦꯝꯕꯤ ꯃꯃꯥꯏꯗꯨ ꯐꯤꯖꯤ ꯑꯗꯨꯅ ꯇꯞꯅ ꯇꯩꯊꯣꯛꯇꯨꯅ ꯀꯔꯤꯒꯨꯝꯕ ꯑꯃ ꯍꯥꯏꯒꯦ ꯇꯧꯖꯩ꯫ ꯑꯗꯨꯕꯨ ꯚꯪꯒꯔꯥꯖꯅ ꯃꯔꯛ ꯊꯠꯈ꯭ꯔꯦ꯫ "ꯅꯪꯅ ꯈꯜꯂꯤꯁꯦ ꯑꯩꯒꯤ ꯁꯦꯕꯥ ꯇꯧꯔꯒ ꯑꯩꯅ ꯅꯪ ꯅꯨꯡꯁꯤꯔꯛꯀꯅꯤ ꯈꯜꯂꯤꯔꯣ?" ꯚꯪꯒꯔꯥꯖ ꯂꯩꯁꯤꯂꯦꯝꯕꯤꯒꯤ ꯃꯅꯥꯛꯇ ꯅꯛꯅ ꯆꯪꯁꯤꯜꯂꯛꯇꯨꯅ ꯍꯥꯏꯔꯛꯏ꯫ "ꯍꯥꯏꯕꯤꯒꯦ ꯇꯥꯖꯧ, ꯑꯩꯒꯤ ꯅꯨꯡꯁꯤꯅꯖꯕ ꯂꯩꯌꯦ꯫ ꯑꯗꯨꯁꯨ ꯉꯁꯤ ꯉꯔꯥꯡꯈꯛꯀꯤ ꯋꯥ ꯅꯠꯇꯕ, ꯆꯍꯤ 8 ꯍꯦꯟꯅ ꯅꯨꯡꯁꯤꯅꯔꯛꯂꯕ꯫ ꯅꯪꯗꯤ ꯁꯨꯞꯅꯇꯒꯤ ꯁꯕꯁꯇꯤꯇ꯭ꯌꯨꯠꯅꯤ, ꯈꯪꯉꯣ꯫ ꯑꯩꯒꯤ ꯏꯐꯝꯗ ꯅꯪꯒꯤ ꯃꯐꯝ ꯃꯆꯦꯠ ꯑꯃ ꯐꯥꯎꯕ ꯊꯝꯐꯝ ꯂꯩꯇꯦ꯫" ꯂꯩꯁꯤꯂꯦꯝꯕꯤ ꯃꯄꯤ ꯏꯔꯥ ꯆꯦꯜꯂꯛꯏ꯫ ꯚꯪꯒꯔꯥꯖꯅ ꯎꯔꯕꯁꯨ ꯀꯔꯤꯝꯇ ꯅꯥꯆꯨꯡꯗꯦ꯫ "ꯌꯥꯔꯦ, ꯊꯣꯛꯈ꯭ꯔꯣ꯫" ꯂꯩꯁꯤꯂꯦꯝꯕꯤ ꯍꯥꯟꯅꯒꯨꯝ ꯇꯨꯐꯛ ꯇꯨꯐꯥꯏ ꯆꯟꯅ ꯊꯣꯔꯛꯏ꯫ ꯅꯨꯃꯤꯗꯥꯡꯒꯤ ꯆꯥꯛ ꯏꯁꯤꯡ ꯆꯥꯅꯕ ꯃꯇꯝꯅꯤ꯫ ꯑꯅꯤꯇꯥꯅ, "ꯕꯦꯝꯃ, ꯅꯪ ꯌꯥꯝꯕꯨꯡꯗꯣ ꯀꯧꯔꯨꯔꯣ, ꯅꯦꯅꯦ ꯆꯥꯛ ꯊꯤꯔꯝꯃꯒꯦ꯫" ꯂꯩꯁꯤꯂꯦꯝꯕꯤꯅ, "ꯅꯦꯅꯦ, ꯑꯩ ꯇꯧꯔꯝꯃꯒꯦ꯫ ꯅꯦꯅꯦ ꯑꯣꯏꯅ ꯀꯧꯕꯤꯔꯨꯔꯣ꯫" "ꯀꯩꯗꯧꯔꯒꯦ ꯅꯪꯕꯣ? ꯅꯪ ꯑꯗꯨꯝ ꯀꯧꯔꯨꯔꯣ꯫ ꯅꯦꯅꯦꯁꯦ ꯃꯊꯛ ꯀꯥꯊꯣꯛ ꯀꯥꯁꯤꯟ ꯇꯧꯕꯗꯣ ꯋꯥꯏꯅ ꯇꯧꯕꯅꯤꯅꯦ꯫" ꯂꯩꯁꯤꯂꯦꯝꯕꯤ ꯎꯄꯥꯏ ꯂꯩꯇ ꯂꯩꯇ, "ꯍꯣꯏ, ꯑꯩ ꯀꯧꯔꯨꯔꯒꯦ꯫" ꯁ꯭ꯇꯦꯌꯔꯗꯨ ꯇꯞꯅ ꯇꯞꯅ ꯀꯥꯔꯛꯏ꯫ ꯕꯪ ꯒꯔꯥꯖꯀꯤ ꯊꯣꯡꯖꯤꯟ ꯄꯥꯟꯗꯨ ꯍꯦꯛ ꯌꯧꯕꯒ ꯆꯞ ꯂꯦꯞꯇꯨꯅ ꯂꯩꯈ꯭ꯔꯦ꯫ ꯆꯪꯕꯁꯨ ꯀꯤꯔꯦ, ꯑꯃꯨꯛ ꯆꯩꯔꯛꯂꯗꯤ ꯈꯜꯂꯗꯨꯅ꯫ ꯂꯩꯁꯤꯂꯦꯝꯕꯤ ꯇꯞꯅ ꯆꯪꯉꯛꯏ꯫ ꯕꯪ ꯒꯔꯥꯖꯇꯨ ꯐꯃꯨꯡꯗ ꯐꯝꯕꯣꯏ ꯍꯤꯞꯄꯣꯏ ꯇꯧꯔꯒ ꯃꯤꯔꯟꯗꯥꯒ ꯚꯤꯗꯤꯑꯣ ꯀꯣꯜ ꯋꯥꯔꯤ ꯁꯥꯟꯅꯔꯝꯃꯤ꯫ ꯂꯩꯁꯤꯂꯦꯝꯕꯤ ꯆꯪꯉꯛꯄꯗꯨꯗ ꯃꯃꯤꯠꯇꯨ ꯈꯥꯅ ꯌꯦꯡꯂꯛꯏ꯫ ꯇꯧꯒꯦ ꯃꯇꯥꯒꯨꯝ ꯇꯧꯔꯛꯏ꯫ "ꯑꯕꯦꯝ, ꯅꯁꯥꯗꯣ ꯋꯥꯍꯟꯒꯅꯨꯀꯣ꯫ ꯍꯧꯖꯤꯛꯇꯤ ꯋꯤꯟꯇꯔꯅꯤꯅꯅꯦ, ꯏꯪꯍꯟꯒꯅꯨ, ꯅꯥꯅꯦꯕ꯫" ꯃꯤꯔꯟꯗꯥꯅ, "ꯍꯣ ꯅꯨꯡꯁꯤꯕꯧ, ꯍꯣꯏꯕ, ꯑꯩ ꯀꯩꯁꯨꯝ ꯇꯧꯔꯣꯏꯕ꯫" ꯂꯩꯁꯤꯂꯦꯝꯕꯤꯅ, "ꯌꯥꯝꯕꯨꯡ, ꯆꯥꯛ ꯆꯥꯔꯁꯦ꯫" ꯕꯪꯒꯔꯥꯖ ꯋꯥꯗꯨ ꯈꯨꯝꯒꯦ ꯇꯧꯕꯅꯤ, ꯑꯗꯨꯕꯨ ꯂꯩꯁꯤꯂꯦꯝꯕꯤꯁꯨ ꯕꯪꯒꯔꯥꯖꯅ ꯊꯤꯅ ꯉꯥꯡꯉꯛꯑꯅꯤ ꯅꯤꯡꯗꯅ, "ꯑꯩꯅ ꯊꯑꯣꯏꯅ ꯂꯥꯛꯄ ꯅꯠꯇꯤꯌꯦ꯫ ꯅꯦꯅꯦꯗꯣ ꯃꯊꯛ ꯀꯥꯊꯣꯛ ꯀꯥꯁꯤꯟ ꯇꯧꯕꯗꯣ ꯋꯥꯏꯅ ꯑꯩꯅ ꯂꯥꯛꯄꯅꯦ꯫ ꯌꯥꯝꯕꯨꯡ, ꯆꯥꯛ ꯆꯥꯔꯨꯔꯁꯦ꯫" ꯕꯪꯒꯔꯥꯖ ꯈꯨꯝꯂꯛꯇꯦ꯫ ꯂꯩꯁꯤꯂꯦꯝꯕꯤ ꯑꯗꯨꯝ ꯊꯣꯔꯛꯂꯦ꯫ ꯊꯣꯡꯖꯤꯜꯄꯥꯜ ꯌꯧꯔꯛꯄꯗ ꯕꯪꯒꯔꯥꯖꯅ ꯃꯤꯔꯟꯗꯥꯗ ꯍꯥꯏꯍꯧꯕ ꯋꯥꯗꯨ ꯅꯥꯀꯣꯡꯗ ꯅꯤꯟꯗꯨꯅ ꯂꯩꯔꯤ꯫ "ꯑꯕꯦꯝ, ꯑꯩꯁꯦ ꯅꯪ ꯈꯛꯀꯤꯅꯦ ꯅꯨꯡꯁꯤꯕꯤ꯫" ꯂꯩꯁꯤꯂꯦꯝꯕꯤ ꯋꯥꯈꯜꯗ ꯈꯜꯂꯛꯏ꯫ "ꯑꯣ, ꯌꯥꯝꯕꯨꯡꯒꯤ ꯅꯨꯡꯁꯤꯅꯖꯕꯤꯗꯣ ꯑꯣꯏꯔ ꯃꯥꯜꯂꯦ꯫ ꯑꯩ ꯌꯦꯠꯂꯣꯏꯌꯦ꯫ ꯃꯤꯒꯤ ꯅꯨꯡꯁꯤꯅꯕꯗ ꯑꯩ ꯌꯦꯠꯂꯣꯏ꯫" ꯊꯃꯣꯏ ꯅꯪꯁꯨ ꯀꯔꯤꯒꯤ ꯀꯞꯂꯤꯕꯅꯣ? ꯄꯤꯔꯥꯡ ꯅꯪꯁꯨ ꯈꯥꯝꯕ ꯌꯥꯗꯅ ꯁꯤꯟꯊꯔꯤ ꯂꯦꯞꯄ ꯂꯩꯇꯅ꯫ ꯊꯃꯣꯏ ꯄꯥꯟꯗꯕ ꯃꯥꯒꯤꯗꯃꯛ, ꯅꯨꯡꯁꯤꯕ ꯈꯪꯗ꯭ꯔꯕ ꯃꯥꯒꯤꯗꯃꯛ, ꯃꯇꯤꯛ ꯆꯥꯗ꯭ꯔꯕ ꯄꯨꯟꯁꯤ ꯑꯣꯏꯔꯒ ꯆꯠꯈꯤꯕꯅꯦ ꯏꯅꯥꯛꯇꯒꯤ ꯂꯥꯞꯅ꯫ ꯆꯠꯈꯤꯁꯅꯣ ꯅꯨꯡꯁꯤꯕ ꯀꯌꯥ ꯀꯌꯥ꯫ ꯈꯥꯡꯖꯁꯅꯣ ꯃꯩꯆꯥꯛꯁꯦ, ꯆꯥꯛꯈ꯭ꯔꯁꯅꯣ ꯃꯩꯔꯤ ꯊꯣꯛꯅ꯫ ꯇꯥꯏꯕꯪꯄꯥꯜ ꯑꯁꯤꯗ ꯇꯥꯏꯕꯪ ꯀꯨꯝꯍꯩ ꯌꯥꯎꯖꯕ ꯈꯛꯇꯅꯤ ꯃꯤꯑꯣꯏꯕ ꯑꯩꯈꯣꯏꯗꯤ꯫ ꯄꯨꯝꯅꯃꯛꯇꯤ ꯃꯄꯨ ꯃꯥꯒꯤ ꯀꯨꯝꯍꯩꯅꯤ꯫ ꯃꯇꯝ ꯀꯧꯕꯤ ꯃꯍꯥꯛꯁꯨ ꯀꯅꯥꯕꯨꯁꯨ ꯉꯥꯏꯕꯤꯗꯦ꯫ ꯅꯣꯡꯃꯗꯒꯤ ꯅꯤꯅꯤ, ꯅꯤꯅꯤꯗꯒꯤ ꯍꯨꯝꯅꯤ, ꯅꯨꯃꯤꯠ ꯈꯔꯅꯤꯗꯤ ꯍꯧꯖꯤꯟꯈ꯭ꯔꯦ꯫ ꯂꯩꯃꯤꯟꯅꯔꯕꯗꯤ ꯍꯨꯏ ꯍꯧꯗꯣꯡ ꯐꯥꯎꯕ ꯅꯨꯡꯁꯤꯅꯩ ꯍꯥꯏꯅꯩ꯫ ꯑꯗꯨꯕꯨ ꯕꯪꯒꯔꯥꯖꯇꯤ ꯂꯩꯁꯤꯂꯦꯝꯕꯤꯗ ꯍꯦꯟꯅ ꯌꯦꯛꯂꯛꯏ꯫ ꯁꯟꯗꯦ ꯅꯨꯃꯤꯠꯅꯤ꯫ ꯉꯁꯤꯗꯤ ꯕꯪꯒꯔꯥꯖ ꯑꯣꯐꯤꯁ ꯆꯠꯂꯔꯣꯏ꯫ ꯂꯩꯁꯤꯂꯦꯝꯕꯤꯗꯤ ꯀꯔꯝꯅ ꯅꯨꯃꯤꯠꯇꯨ ꯕꯪꯒꯔꯥꯖꯀ ꯄꯨꯟꯅ ꯀꯝꯗꯧꯅ ꯌꯨꯝꯗꯨꯗ ꯂꯩꯃꯤꯟꯅꯅꯤ ꯈꯟꯕꯗ ꯑꯋꯥꯕ ꯑꯃ ꯑꯣꯏꯔꯦ꯫ ꯑꯌꯨꯛꯇꯨ ꯂꯩꯁꯤꯂꯦꯝꯕꯤ ꯁꯨꯃꯥꯡꯗ ꯊꯣꯛꯂꯛꯇꯨꯅ ꯂꯩ ꯏꯁꯤꯡ ꯀꯟꯅ ꯆꯥꯏꯔꯤꯉꯩ ꯑꯅꯤꯇꯥ ꯊꯣꯛꯂꯛꯏ꯫ ꯑꯅꯤꯇꯥꯅ, "ꯕꯦꯝꯃ, ꯂꯩꯁꯤ!" ꯂꯩꯁꯤꯂꯦꯝꯕꯤ ꯇꯞꯅ ꯑꯣꯟꯊꯣꯔꯛꯏ꯫ "ꯅꯦꯅꯦ, ꯀꯩ ꯍꯥꯏꯒꯦ?" "ꯅꯦꯅꯦ ꯕꯖꯥꯔ ꯐꯥꯎꯗꯅꯦ ꯏꯟꯁꯥꯡ ꯅꯥꯄꯤ ꯀꯩ ꯀꯩꯅꯣ ꯈꯔ ꯌꯦꯡꯉꯨꯈꯤꯒꯦ꯫" "ꯅꯦꯅꯦ, ꯑꯗꯨꯗꯤ ꯑꯩꯁꯨ ꯂꯥꯛꯀꯦ꯫" "ꯅꯁꯥ ꯋꯥꯅꯕꯅꯤꯗ, ꯏꯔꯦꯟꯅ ꯄꯣꯊꯥꯗꯨꯅ ꯂꯩꯌꯨ ꯏꯆꯥꯁꯤꯗꯤ꯫" "ꯅꯦꯅꯦ, ꯀꯩꯁꯨ ꯇꯧꯔꯣꯏꯌꯦ, ꯌꯥꯅꯦꯕ꯫" "ꯁꯥꯔꯅꯕꯨ ꯆꯠꯊꯣꯛꯄ ꯌꯥꯔꯛꯀꯗ꯭ꯔꯅꯦ?" "ꯅꯦꯅꯦ, ꯌꯥꯅꯤꯌꯦ, ꯑꯩ ꯐꯤꯒ ꯍꯣꯡꯂꯔꯣꯏꯌꯦ꯫" ꯂꯩꯁꯤꯂꯦꯝꯕꯤ ꯃꯁꯥꯒꯤ ꯁꯦꯠꯂꯤꯕ ꯐꯤꯖꯣꯜꯗꯨ ꯌꯦꯡꯖꯔꯒ ꯑꯅꯤꯇꯥꯗ ꯍꯪꯖꯔꯛꯏ꯫ "ꯅꯦꯅꯦ, ꯁꯤꯕꯨ ꯌꯥꯝ ꯃꯥꯟꯕ ꯃꯥꯟꯕ꯭ꯔꯅꯦ?" "ꯃꯥꯟꯗꯦ, ꯃꯥꯟꯗꯦ꯫ ꯑꯗꯣ ꯁꯥꯔꯗ ꯍꯥꯏꯔꯝꯃꯣ ꯆꯪꯉꯣ꯫" "ꯅꯦꯅꯦ, ꯍꯥꯏꯗ꯭ꯔꯁꯨ ꯌꯥꯅꯤꯌꯦ, ꯆꯠꯂꯁꯦ꯫" "ꯍꯣꯏ, ꯍꯣꯏ꯫ ꯏꯕꯨꯡꯉꯣ, ꯆꯠꯁꯤ ꯂꯥꯛꯑꯣꯍꯦ, ꯒꯥꯔꯤ ꯊꯧꯗꯣꯔꯛꯑꯣ꯫" ꯑꯦꯟꯗ꯭ꯔꯨꯁꯨ ꯈꯨꯝꯃꯛꯏ꯫ "ꯍꯣꯏ ꯅꯦꯅꯦ꯫" ꯑꯅꯤꯇꯥꯒ ꯂꯩꯁꯤꯂꯦꯝꯕꯤꯒ ꯄꯨꯟꯅ ꯊꯣꯛꯂꯛꯄꯗꯨ ꯎꯕꯗ ꯑꯦꯟꯗ꯭ꯔꯨ ꯉꯛꯅ ꯍꯥꯏꯔꯛꯏ꯫ "ꯑꯦ, ꯃꯦꯗꯥꯝꯁꯨ ꯌꯥꯎꯗꯣꯏꯔꯣ?" ꯂꯩꯁꯤꯂꯦꯝꯕꯤ ꯅꯣꯛꯐꯦꯠ ꯇꯧꯔꯒ, "ꯌꯥꯎꯗꯣꯏꯅꯦ꯫ ꯌꯨꯝꯗ ꯁꯨꯝ ꯂꯩꯁꯤꯟꯕꯁꯨ ꯐꯠꯇꯦ꯫ ꯅꯣꯡ ꯐꯥꯗꯣꯛꯁꯨ ꯕꯖꯥꯔ ꯆꯠꯄꯗꯣ ꯑꯩꯁꯨ ꯌꯥꯎꯕ ꯌꯥꯏ ꯀꯩꯅꯣ꯫" ꯑꯦꯟꯗ꯭ꯔꯨꯁꯨ ꯅꯣꯛꯂꯛꯏ꯫ "ꯌꯥꯏꯗ ꯃꯦꯗꯥꯝ, ꯆꯠꯁꯦ꯫" ꯒꯥꯔꯤꯗꯨ ꯊꯧꯗꯣꯔꯛꯑꯒ ꯃꯈꯣꯏ ꯑꯍꯨꯝ ꯍꯔꯥꯎ ꯍꯔꯥꯎ ꯆꯠꯈꯤꯕꯗꯨ ꯉꯁꯥꯏ ꯃꯈꯩ ꯕꯦꯜꯀꯣꯅꯤꯗꯒꯤ ꯃꯈꯣꯏꯒꯤ ꯃꯇꯧ ꯌꯦꯡꯂꯝꯕ ꯚꯪꯒꯔꯥꯖꯇꯨ ꯃꯊꯣꯡ ꯃꯔꯝ ꯈꯪꯗꯅ ꯁꯥꯎꯅꯤꯡꯕꯗ ꯂꯣꯏꯔꯦ꯫ ꯃꯆꯤꯟꯗ ꯁꯥꯎꯅ ꯁꯣꯜꯂꯤ꯫ "ꯂꯩꯁꯤꯂꯦꯝꯕꯤ, ꯅꯪ ꯈꯪꯉꯤꯗꯅ, ꯃꯤ ꯎꯁꯤꯠꯇꯕ꯫" ꯁꯣꯝꯗ ꯕꯖꯥꯔ ꯌꯧꯔꯗꯨꯅ ꯑꯦꯟꯗ꯭ꯔꯨꯅ ꯒꯥꯔꯤꯗꯨ ꯄꯥꯔꯛ ꯇꯧꯁꯤꯜꯂꯤ꯫ ꯑꯗꯨꯒ ꯍꯥꯏꯔꯛꯏ, "ꯅꯦꯅꯦ, ꯁ꯭ꯋꯥꯏꯗ ꯁꯨꯝ ꯂꯩꯔꯝꯃꯒꯦ, ꯃꯦꯗꯥꯝꯒ ꯄꯨꯟꯅ ꯂꯩꯕꯤꯔꯛꯑꯣ꯫" "ꯍꯣꯏ, ꯍꯣꯏ, ꯂꯩꯔꯝꯃꯣ, ꯂꯩꯔꯝꯃꯣ꯫ ꯕꯦꯝꯃ, ꯆꯠꯁꯤ ꯂꯥꯛꯑꯣꯍꯦ꯫" ꯂꯩꯁꯤꯂꯦꯝꯕꯤꯅ, "ꯕꯖꯥꯔꯒꯁꯦ ꯏꯅꯛ ꯍꯦꯛ ꯅꯛꯅ ꯆꯠꯇꯕ ꯀꯨꯏꯔꯦ꯫" ꯑꯅꯤꯗꯨ ꯋꯥꯔꯤ ꯁꯥ ꯁꯥꯅꯅ ꯏꯟꯖꯥꯡ ꯅꯥꯄꯤ ꯈꯟꯗꯨꯅ ꯂꯩꯔꯤ꯫ ꯃꯈꯣꯏꯅ ꯏꯟꯖꯥꯡ ꯂꯩꯔꯤꯕꯗꯨ ꯂꯥꯞꯇꯛꯅ ꯀꯥꯔ ꯃꯅꯨꯡꯗꯒꯤ ꯅꯤꯈꯤꯜꯅ ꯎꯔꯨꯔꯦ꯫ ꯅꯤꯈꯤꯜꯅ, "ꯑꯥꯏ, ꯂꯩꯁꯤꯂꯦꯝꯕꯤꯁꯤꯗꯤ ꯁꯥꯊꯤꯅ ꯐꯖꯔꯝꯂꯦꯅꯦ꯫" ꯗꯤꯡꯀꯨꯅ, "ꯚꯥꯏ, ꯀꯅꯥꯅꯣ? ꯀꯗꯥꯏꯅꯣ?" ꯀꯅꯥꯅꯣ ꯂꯩꯁꯤ ꯍꯥꯏꯁꯤꯕꯣ?" ꯅꯤꯈꯤꯜꯅ, "ꯍꯦꯔꯥ, ꯇꯨ, ꯑꯥꯗꯒꯤ ꯅꯨꯄꯤ ꯑꯃꯈꯛ ꯄꯤꯛꯇꯛ ꯇꯧꯕꯤꯌꯦ, ꯄꯤꯡꯛ ꯃꯆꯨꯒꯤ ꯐꯤ ꯏꯟꯕꯤ ꯑꯦꯟꯁꯥꯡ ꯈꯜꯂꯤꯁꯦ꯫" ꯗꯤꯡꯀꯨꯅ, "ꯋꯥꯎ, ꯐꯖꯩꯍꯦ ꯑꯁꯤꯗꯤ꯫" ꯗꯤꯡꯀꯨ ꯉꯛꯅ ꯅꯤꯈꯤꯜꯗ ꯍꯪꯉꯛꯏ, "ꯚꯥꯏ, ꯅꯪꯗꯤ ꯃꯥꯒꯤ ꯃꯃꯤꯡ ꯀꯃꯥꯏ ꯈꯪꯉꯤꯕ?" "ꯅꯪꯅ ꯈꯪꯉꯔꯣꯏ ꯚꯥꯏ꯫ ꯑꯗꯣ ꯃꯁꯛꯄꯨ ꯀꯝꯗꯧꯒꯦ?" "ꯌꯥꯏ, ꯌꯥꯏ꯫ ꯑꯗꯣ ꯚꯥꯏ, ꯍꯥꯏꯐꯦꯠꯇꯪ ꯆꯪꯉꯨꯁꯤꯔꯣ?" "ꯌꯥꯏꯅꯦ꯫" ꯑꯅꯤꯗꯨ ꯒꯥꯔꯤꯗꯒꯤ ꯀꯨꯝꯊꯔꯛꯄꯒ ꯂꯩꯁꯤꯂꯦꯝꯕꯤ ꯂꯩꯔꯤꯕ ꯑꯗꯣꯝꯗ ꯌꯦꯡꯉꯛꯏ꯫ ꯅꯤꯈꯤꯜꯅ, "ꯑꯦ, ꯍꯧꯖꯤꯛꯇ ꯁ꯭ꯋꯥꯏꯗ ꯂꯩꯔꯝꯗꯥꯏꯅꯦ? ꯀꯗꯣꯝ ꯆꯠꯈ꯭ꯔꯖꯥꯠꯅꯣ? ꯑꯁ, ꯆꯥꯛꯏꯍꯦ ꯚꯥꯏ꯫" ꯁꯣꯝꯗ ꯒꯥꯔꯤ ꯃꯅꯨꯡꯗꯅꯤ꯫ ꯑꯅꯤꯇꯥꯅ, "ꯄꯣꯠꯅꯦꯅꯅꯦ ꯈꯨꯇꯥꯡ ꯑꯃꯅꯤꯗ ꯍꯧꯖꯤꯛꯀꯥꯟꯁꯦ꯫ ꯅꯦꯅꯦ, ꯍꯣꯔꯦꯟꯗꯤ ꯆꯒꯦꯝ ꯄꯣꯝꯁꯤꯀꯣ, ꯉꯁꯥꯏꯒꯤ ꯍꯋꯥꯏꯖꯥꯔꯗꯣ꯫" ꯑꯦꯟꯗ꯭ꯔꯤꯌꯨꯅ, "ꯑꯦ, ꯍꯥꯎꯅꯤꯍꯦ, ꯆꯥꯗ ꯀꯨꯏꯔꯦ꯫" ꯑꯅꯤꯇꯥꯅ, "ꯍꯣꯏ, ꯍꯣꯏ, ꯆꯥꯊꯣꯛꯁꯤ꯫ ꯍꯥꯎꯅ ꯊꯣꯡꯉꯒꯅꯦ ꯆꯥꯊꯣꯛꯀꯗꯕꯅꯤ꯫" ꯁꯣꯝꯗ ꯅꯤꯈꯤꯜꯗꯨ ꯒꯥꯔꯤꯗꯨ ꯊꯧꯅ ꯊꯧꯅ ꯂꯩꯁꯤꯂꯦꯝꯕꯤꯒꯤ ꯁꯛꯇꯝꯗꯨ ꯃꯤꯠꯃꯥꯡꯗ ꯎꯔꯛꯂꯤ꯫ ꯋꯥꯈꯜꯗꯁꯨ ꯈꯜꯂꯛꯏ, "ꯀꯩꯅꯣ, ꯌꯥꯝ ꯊꯤ ꯐꯖ ꯂꯩꯔꯝꯃꯦ ꯍꯥꯏꯕ꯫ ꯑꯩ ꯎꯄꯥꯏ ꯑꯃ ꯇꯧꯔꯒ ꯃꯥꯒ ꯎꯅꯗ ꯌꯥꯗꯦ꯫ ꯃꯥꯅ ꯁꯨꯝ ꯐꯖ ꯊꯣꯛꯂꯛꯑꯦ, ꯃꯅꯥꯎꯅꯨꯄꯤꯁꯤꯅ ꯅꯣꯡꯃ ꯅꯣꯡꯃꯒꯤ ꯁꯨꯝ ꯊꯤꯖꯤꯜꯂꯛꯑꯦ꯫ ꯆꯥꯅꯤꯡꯕꯗ ꯄꯤꯖ, ꯁꯦꯠꯅꯤꯡꯕꯗ ꯁꯦꯠꯂꯟ, ꯊꯕꯛꯀ ꯃꯅꯥ ꯑꯝꯇ ꯇꯧꯍꯟꯗꯅ ꯅꯨꯡꯉꯥꯏꯅ ꯊꯝꯕꯤꯕꯩꯔꯥ ꯈꯪꯗꯦꯕ, ꯑꯟꯖꯂꯤꯅ ꯁꯨꯝ ꯊꯤꯖꯤꯜꯂꯛꯏꯁꯦ꯫" ꯑꯌꯨꯛꯀꯤ ꯆꯥꯛ ꯏꯁꯤꯡ ꯑꯅꯤꯇꯥ ꯑꯃꯗꯤ ꯂꯩꯁꯤꯂꯦꯝꯕꯤꯅ ꯅꯤꯡꯊꯤꯅ ꯍꯣꯠꯅꯩ꯫ ꯂꯣꯏꯔꯒ ꯚꯪꯒꯔꯥꯖꯀ ꯑꯦꯟꯗ꯭ꯔꯤꯌꯨꯒ ꯍꯥꯟꯅ ꯄꯤꯖꯔꯦ꯫ ꯑꯦꯟꯗ꯭ꯔꯤꯌꯨꯅ, "ꯉꯥ ꯊꯣꯡꯕꯒ ꯆꯒꯦꯝ ꯄꯣꯝꯕꯒ ꯁꯤꯗꯤ ꯕꯦꯁ ꯇꯥꯔꯦꯍꯦ ꯅꯦꯅꯦ꯫" ꯑꯅꯤꯇꯥꯅ, "ꯑꯩꯅ ꯊꯣꯡꯕ ꯅꯠꯇꯤꯌꯦ, ꯅꯣꯏ ꯃꯦꯗꯥꯝꯅ ꯊꯣꯡꯕꯅꯤ꯫" ꯑꯦꯟꯗ꯭ꯔꯤꯌꯨ ꯅꯣꯛꯂꯒ, "ꯏꯍꯦ, ꯁꯣꯔꯤ ꯃꯦꯗꯥꯝ꯫" ꯑꯅꯤꯇꯥꯅ, "ꯏꯆꯥ ꯑꯦꯟꯗ꯭ꯔꯤꯌꯨꯁꯤ ꯍꯟꯗꯛꯇꯤ ꯋꯥꯒ ꯌꯥꯝ ꯉꯥꯡꯕ ꯍꯩꯔꯝꯃꯤꯀꯣ꯫" ꯚꯪꯒꯔꯥꯖ ꯃꯔꯛ ꯊꯠꯅ ꯍꯥꯏꯔꯛꯏ, "ꯑꯟꯇꯤꯁꯨ ꯆꯥꯔꯁꯦ꯫" ꯑꯅꯤꯇꯥꯅ, "ꯌꯥꯅꯤ, ꯌꯥꯅꯤ, ꯍꯣꯔꯦꯟ ꯕꯦꯝꯃꯒ ꯄꯨꯟꯅ ꯆꯥꯔꯒꯦ꯫" ꯚꯪꯒꯔꯥꯖꯅ, "ꯀꯣꯟꯅ ꯄꯤꯖꯧ ꯃꯥꯗꯤ꯫" ꯂꯩꯁꯤꯂꯦꯝꯕꯤꯅ, "ꯅꯦꯅꯦ, ꯅꯦꯅꯦ ꯑꯗꯨꯝ ꯆꯥꯕꯤꯔꯣ, ꯑꯩ ꯑꯋꯥꯠ ꯑꯄꯥꯗꯣ ꯑꯗꯨꯝ ꯍꯥꯞꯆꯔꯛꯀꯦ꯫" ꯑꯦꯟꯗ꯭ꯔꯤꯌꯨꯁꯨ ꯆꯥꯛ ꯆꯥꯔꯝꯕꯗꯒꯤ ꯚꯪꯒꯔꯥꯖꯇ ꯍꯥꯏꯐꯦꯠ ꯌꯦꯡꯂꯛꯏ, ꯑꯗꯨꯒ ꯃꯥꯒꯤ ꯆꯥꯐꯝ ꯊꯣꯛꯄ ꯇꯨꯃꯤꯟꯅ ꯆꯥꯈ꯭ꯔꯦ꯫ ꯑꯅꯤꯇꯥꯁꯨ ꯎꯄꯥꯏ ꯂꯩꯇꯦ, ꯄꯨꯟꯅ ꯆꯥꯔꯦ꯫ ꯂꯩꯁꯤꯂꯦꯝꯕꯤꯅ ꯑꯋꯥꯠ ꯑꯄꯥ ꯁꯨꯝ ꯍꯥꯞꯄꯤ꯫ ꯉꯥꯏꯍꯥꯛ ꯂꯩꯔꯕ ꯃꯇꯨꯡ ꯑꯦꯟꯗ꯭ꯔꯤꯁꯨ ꯍꯧꯒꯠꯈ꯭ꯔꯦ꯫ ꯕꯪꯒꯔꯥꯖꯅ, "ꯑꯟꯇꯤ, ꯆꯥ ꯍꯥꯞꯄꯠꯂꯛꯀꯦ꯫" "ꯌꯥꯔꯦ, ꯌꯥꯔꯦ, ꯑꯟꯇꯤ ꯑꯣꯛꯂꯦ꯫" "ꯑꯗꯨꯗꯤ ꯑꯟꯇꯤ ꯍꯧꯒꯠꯄꯤꯔꯣ꯫ ꯂꯣꯏꯁꯤꯟꯕꯗꯤ ꯃꯥꯅ ꯂꯣꯏꯁꯤꯟꯖꯅꯤ꯫ ꯑꯟꯇꯤ ꯀꯔꯤꯝꯇ ꯌꯥꯎꯕ ꯌꯥꯔꯣꯏ꯫ ꯄꯣꯊꯥꯔꯒ ꯑꯗꯨꯝ ꯂꯩꯕꯤꯌꯨ꯫" "ꯁꯥꯔ, ꯀꯩꯁꯨ ꯋꯥꯕ ꯅꯠꯇꯦꯗ꯫" ꯕꯪꯒꯔꯥꯖꯅ ꯅꯝꯗꯅ ꯑꯅꯤꯇꯥꯕꯨ ꯊꯣꯛꯍꯟꯈ꯭ꯔꯦ꯫ ꯉꯍꯥꯟ ꯃꯈꯩꯗꯤ ꯃꯌꯥꯝꯗꯒꯤ ꯃꯥꯅ ꯏꯍꯥꯟ ꯍꯥꯟꯅ ꯆꯥꯛ ꯇꯣꯛꯄꯅꯤ꯫ ꯉꯁꯤꯗꯤ ꯃꯥ ꯍꯧꯒꯠꯂꯛꯇꯦ꯫ ꯃꯗꯨ ꯊꯑꯣꯏꯟꯀꯤ ꯍꯧꯒꯠꯇꯕꯅꯤ꯫ ꯅꯨꯃꯤꯠ ꯑꯗꯨꯗꯒꯤ ꯍꯧꯅ ꯕꯪꯒꯔꯥꯖꯀꯤ ꯃꯤꯠꯌꯦꯡ ꯃꯈꯥꯗ ꯂꯩꯁꯤꯂꯦꯝꯕꯤ ꯏꯃꯨꯡꯒꯤ ꯀꯨꯞꯅꯣꯝ ꯈꯨꯗꯤꯡꯃꯛ ꯃꯥꯅ ꯄꯨꯕ ꯍꯧꯔꯛꯂꯤ꯫ ꯀꯔꯤꯒꯨꯝꯕ ꯑꯃ ꯐꯥꯎꯕ ꯁꯣꯏꯕ ꯌꯥꯕ ꯅꯠꯇꯦ꯫ ꯁꯣꯝꯗꯅ ꯃꯤꯔꯟꯗꯥꯒ ꯕꯪꯒꯔꯥꯖꯀ ꯅꯣꯡꯃ ꯅꯣꯡꯃꯒꯤ ꯃꯔꯤ ꯆꯦꯠꯄ ꯍꯦꯜꯂꯛꯂꯦ꯫ ꯅꯨꯡꯊꯤꯜ ꯑꯃ ꯋꯥꯏ ꯇꯩꯔꯝꯕꯗꯒꯤ ꯂꯩꯁꯤꯂꯦꯝꯕꯤꯗꯨ ꯃꯀꯣꯛ ꯉꯥꯎꯕ ꯍꯧꯔꯛꯏ꯫ ꯋꯥꯁꯔꯨꯝꯗ ꯆꯦꯟꯁꯤꯜꯂꯛꯇꯨꯅ ꯃꯁꯥꯗꯨ ꯍꯟꯇꯣꯛꯂꯦ꯫ ꯋꯥꯁꯔꯨꯝꯒꯤ ꯃꯤꯔꯔꯗꯨꯗ ꯃꯁꯥꯒꯤ ꯃꯃꯤꯗꯨ ꯃꯨꯟꯅ ꯌꯦꯡꯖꯔꯤ꯫ ꯅꯨꯡꯁꯤꯕꯒ ꯍꯩꯅꯖꯕꯒ ꯄꯨꯟꯅ ꯃꯊ꯭ꯋꯥꯏꯗꯨ ꯅꯨꯡꯉꯥꯏꯖꯗꯦ꯫ ꯃꯁꯥꯗꯨ ꯏꯆꯤꯡ ꯆꯤꯡꯅꯔꯛꯂꯦ꯫ "ꯑꯩꯅ ꯆꯤꯡꯅꯔꯤꯕꯁꯤꯕꯨ ꯆꯨꯝꯂꯗ꯭ꯔꯥ? ꯆꯨꯝꯂꯝꯂꯒꯅ ꯀꯝꯗꯧꯕ?" ꯃꯊꯪꯒꯤ ꯅꯨꯃꯤꯠꯇ ꯂꯩꯁꯤꯂꯦꯝꯕꯤ ꯕꯪꯒꯔꯥꯖꯅ ꯑꯣꯐꯤꯁ ꯆꯠꯈꯤꯕ ꯉꯥꯏꯗꯨꯅ ꯂꯩꯔꯤ꯫ ꯃꯥꯅ ꯍꯦꯛ ꯆꯠꯈꯤꯕꯒ ꯑꯅꯤꯇꯥꯒꯤ ꯃꯅꯥꯛꯇ ꯂꯥꯛꯏ꯫ "ꯅꯦꯅꯦ, ꯅꯦꯅꯦ!" "ꯕꯦꯝꯃ, ꯀꯩꯗꯧꯔꯦ?" "ꯅꯦꯅꯦ, ꯑꯩ ꯏꯃꯥꯟꯅꯕꯤ ꯑꯃ ꯌꯥꯝ ꯀꯟꯅ ꯅꯥꯔꯦ ꯍꯥꯏꯌꯦ꯫ ꯑꯗꯣ ꯑꯩ ꯉꯥꯏꯍꯥꯛꯇ ꯆꯠꯂꯨꯒꯦ, ꯌꯥꯒꯗ꯭ꯔꯣ?" "ꯍꯩꯃꯥ, ꯆꯠꯂꯨꯔꯣ, ꯆꯠꯂꯨꯔꯣ꯫ ꯏꯆꯥꯅ ꯆꯠꯄꯕꯨ꯫" ꯂꯩꯁꯤ ꯅꯣꯛꯐꯦꯠ ꯇꯧꯔꯒ, "ꯍꯣꯏ ꯅꯦꯅꯦ꯫ ꯑꯗꯣ ꯅꯪꯕꯨ ꯄꯩꯁꯥꯒ ꯌꯥꯎꯔꯕꯣ?" ꯂꯩꯁꯤꯂꯦꯝꯕꯤ ꯏꯀꯥꯏ ꯏꯀꯥꯏꯅ ꯍꯥꯏꯔꯛꯏ, "ꯅꯦꯅꯦ, ꯌꯥꯎꯗꯤꯌꯦ꯫" "ꯍꯩꯃꯥ!" ꯏꯜꯂꯤꯕ ꯐꯤꯖꯤꯗꯒꯤ ꯄꯩꯁꯥ ꯈꯔ ꯂꯧꯊꯣꯛꯇꯨꯅ ꯄꯤꯔꯛꯏ꯫ "ꯁꯦ, ꯁꯦ, ꯁꯤ ꯄꯥꯏꯁꯤꯜꯂꯣ꯫" ꯂꯩꯁꯤ ꯀꯞꯅꯣꯛ ꯇꯧꯔꯛꯏ꯫ "ꯅꯦꯅꯦ!" "ꯍꯩꯃꯥ, ꯀꯞꯀꯅꯨꯁꯦ, ꯄꯥꯏꯁꯤꯜꯂꯣ꯫ ꯑꯗꯣ ꯅꯪꯕꯨ ꯀꯅꯥꯒ ꯆꯠꯇꯣꯏꯅꯣ?" "ꯅꯦꯅꯦ, ꯑꯩ ꯏꯇꯣꯝꯇ ꯆꯠꯇꯣꯏꯅꯦ, ꯑꯣꯇꯣꯗ꯫" "ꯑꯣ, ꯐꯔꯦ, ꯐꯔꯦ, ꯅꯤꯡꯊꯤꯅ ꯆꯠꯂꯨꯀꯣ꯫" "ꯍꯣꯏ, ꯅꯦꯅꯦ꯫" ꯂꯩꯁꯤꯂꯦꯝꯕꯤ ꯃꯥꯒꯤ ꯀꯥꯗ ꯆꯪꯉꯛꯑꯒ ꯍꯥꯊꯨ ꯍꯥꯊꯨ ꯂꯣꯏꯁꯤꯟꯕ ꯂꯣꯏꯔꯗꯨꯅ ꯑꯅꯤꯇꯥꯗ ꯆꯠꯂꯨꯈꯤꯒꯦ ꯍꯥꯏꯔꯝꯂꯒ ꯑꯔꯥꯛꯄ ꯑꯣꯇꯣ ꯑꯃꯗ ꯍꯣꯁꯄꯤꯇꯥꯜ ꯇꯝꯅ ꯂꯥꯛꯏ꯫ ꯁꯣꯝꯗꯁꯨ ꯑꯟꯖꯂꯤ ꯑꯃꯗꯤ ꯅꯤꯈꯤꯜ ꯍꯣꯁꯄꯤꯇꯥꯜꯗ ꯆꯦꯛ ꯂꯥꯛꯑꯝꯃꯤ꯫ ꯂꯩꯁꯤꯂꯦꯝꯕꯤꯁꯨ ꯗꯣꯛꯇꯔꯅ ꯍꯥꯏꯔꯛꯄꯒꯤ ꯇꯨꯡ ꯏꯟꯅ ꯑꯉꯛꯄꯅ ꯄꯤꯛ ꯊꯟꯅ ꯆꯣꯡꯂꯤꯕ ꯃꯤꯍꯨꯜꯗꯨ ꯐꯥꯖꯤꯜꯂꯗꯨꯅ ꯍꯔꯥꯎ ꯍꯔꯥꯎ ꯌꯨꯝ ꯇꯝꯅ ꯍꯜꯂꯛꯑꯝꯃꯤ꯫ ꯍꯔꯥꯎ ꯍꯔꯥꯎ ꯊꯣꯛꯂꯛꯄꯗ ꯍꯣꯁꯄꯤꯇꯥꯜꯒꯤ ꯒꯦꯠꯇꯨꯗ ꯅꯤꯈꯤꯜꯅ ꯂꯩꯁꯤꯂꯦꯝꯕꯤꯕꯨ ꯎꯔꯝꯃꯤ꯫ ꯑꯟꯖꯂꯤꯗ ꯑꯣꯟꯁꯤꯜꯂꯒ, "ꯗꯥꯔꯂꯤꯡ, ꯅꯪ ꯗ꯭ꯔꯥꯏꯚꯔꯁꯤꯒꯅꯦ ꯌꯨꯝꯗ ꯐꯖꯅ ꯆꯠꯂꯝꯃꯨ꯫ ꯁꯣꯝꯗ ꯗꯤꯡꯀꯨꯗꯣ ꯆꯠꯇꯕ ꯌꯥꯗꯕ ꯑꯩ ꯌꯥꯎꯗꯕ ꯊꯕꯛ ꯑꯃ ꯂꯩꯔꯦ ꯍꯥꯏꯌꯦ꯫ ꯑꯩ ꯂꯧꯕ ꯂꯥꯛꯀꯦꯅ ꯍꯥꯏ ꯂꯩꯔꯦ꯫ ꯆꯠꯇꯕ ꯌꯥꯔꯣꯏꯗꯧꯔꯦ꯫ ꯅꯪꯁꯨ ꯌꯨꯝꯗ ꯄꯣꯊꯥꯔꯝꯃꯣ꯫ ꯀꯩ ꯆꯥꯅꯤꯡꯒꯦ? ꯗꯥ ꯍꯣꯔꯦꯟ ꯍꯜꯂꯛꯄꯗ ꯂꯩꯔꯛꯀꯦ꯫" ꯑꯟꯖꯂꯤ ꯊꯋꯥꯏꯗꯤ ꯅꯨꯡꯉꯥꯏꯖꯗ, ꯑꯗꯨꯕꯨ ꯃꯄꯨꯔꯣꯏꯕꯅ ꯍꯥꯏꯕꯒꯤ ꯇꯨꯡ ꯏꯟꯅ, "ꯍꯣꯏꯗ, ꯉꯟꯅ ꯍꯜꯂꯧꯀꯣ, ꯀꯩꯁꯨ ꯆꯥꯅꯤꯡꯗ꯭ꯔꯦꯗ꯫" ꯗ꯭ꯔꯥꯏꯚꯔꯗꯨꯒ ꯑꯟꯖꯂꯤꯒ ꯆꯠꯈ꯭ꯔꯕ ꯇꯨꯡꯗ ꯅꯤꯈꯤꯜ ꯗꯤꯡꯀꯨꯗ ꯐꯣꯟ ꯇꯧꯔꯛꯏ꯫ "ꯚꯥꯏ, ꯅꯪ ꯍꯧꯖꯤꯛ ꯀꯥꯏꯗ ꯂꯩꯒꯦ? ꯍꯧꯖꯤꯛ ꯑꯝꯇ ꯂꯥꯛꯀꯦꯔꯥ, ꯂꯩꯁꯤꯗꯣ?" "ꯍꯣꯏ, ꯍꯣꯏ, ꯊꯨꯔꯛꯑꯣꯀꯣ, ꯑꯩ ꯉꯥꯏꯔꯝꯃꯒꯦ꯫" ꯗꯤꯡꯀꯨꯁꯨ ꯑꯅꯛꯄꯗ ꯂꯩꯔꯝꯕꯅ ꯊꯨꯅ ꯅꯤꯈꯤꯜꯒꯤ ꯅꯥꯛꯇ ꯂꯥꯛꯑꯝꯃꯤ꯫ ꯂꯩꯁꯤꯂꯦꯝꯕꯤꯒꯤ ꯃꯥꯏꯀꯩ ꯌꯦꯡꯗꯨꯅ ꯂꯩꯁꯤꯒꯤ ꯇꯨꯡ ꯏꯟꯅꯔꯛꯂꯤ꯫ ꯅꯤꯈꯤꯜꯅ, "ꯉꯁꯤꯗꯤ ꯆꯞ ꯆꯥꯅ ꯌꯨꯝ ꯈꯪꯗꯕ ꯌꯥꯗ꯭ꯔꯦ꯫" ꯗꯤꯡꯀꯨꯅ, "ꯚꯥꯏ, ꯅꯪ ꯁꯤꯗꯤꯕ, ꯑꯟꯖꯂꯤꯗꯤ ꯀꯅꯥꯒ ꯆꯠꯈ꯭ꯔꯦ?" "ꯗ꯭ꯔꯥꯏꯚꯔꯒ ꯆꯠꯈ꯭ꯔꯕꯅꯦ꯫ ꯊꯨꯅ ꯊꯧꯔꯣ ꯚꯥꯏ, ꯌꯨꯝꯒ ꯑꯝꯇ ꯈꯪꯍꯧꯔꯔꯣꯏꯅꯦ꯫" "ꯅꯪꯅꯤ ꯕꯣꯁ꯫" ꯀꯣꯅꯔ ꯑꯃ ꯊꯦꯛꯆꯤꯜꯂꯕ ꯇꯨꯡꯗ ꯂꯩꯁꯤꯅ ꯒꯦꯠꯇꯨ ꯍꯥꯡꯈꯤꯗꯨꯅ ꯆꯪꯈꯤꯕ ꯎꯔꯒ ꯗꯤꯡꯀꯨ ꯃꯁꯥꯗꯨ ꯀꯔꯤꯅꯣ ꯈꯪꯗꯕ ꯏꯍꯩ ꯍꯩꯅꯗꯕꯒꯨꯝ, "ꯚꯥꯏ, ꯍꯜꯂꯁꯤꯔꯥ?" "ꯉꯥꯏꯍꯥꯛꯇꯗꯤ ꯉꯥꯏꯈꯣꯍꯦ, ꯑꯝꯇꯗꯤ ꯊꯣꯛꯂꯛꯄ꯭ꯔꯥ ꯌꯦꯡꯈꯤꯁꯦꯕ꯫ ꯅꯨꯡꯁꯤ ꯆꯦꯡꯂꯧꯗꯣ ꯎꯅꯤꯡꯉꯦꯍꯦ꯫ ꯌꯨꯝꯁꯨ ꯈꯪꯂꯕ ꯅꯠꯇ꯭ꯔꯣ? ꯆꯠꯁꯤꯜꯂꯛꯑꯣ꯫" ꯗꯤꯡꯀꯨꯅ ꯌꯥꯗꯗꯅ ꯅꯝꯗꯅ ꯍꯜꯂꯛꯂꯦ꯫ ꯂꯝꯕꯤꯗꯅꯤ꯫ "ꯚꯥꯏ, ꯍꯌꯦꯡꯁꯨ ꯆꯠꯁꯤꯗꯅ꯫" "ꯑꯦ ꯚꯥꯏ, ꯑꯩꯗꯤ ꯑꯀꯥꯎꯕ ꯑꯃ ꯂꯩꯔꯦ꯫ ꯍꯌꯦꯡꯁꯦ ꯊꯕꯛ ꯂꯩꯔꯦ ꯚꯥꯏ꯫ ꯚꯥꯏ ꯁꯨꯝ ꯆꯠꯂꯣ꯫ ꯑꯩꯗꯤ ꯌꯥꯎꯔꯔꯣꯏꯒꯦ꯫ ꯃꯊꯪ ꯆꯠꯄꯗ ꯁꯣꯏꯗꯅ ꯌꯥꯎꯒꯦ ꯚꯥꯏ꯫" "ꯅꯪꯗꯤ ꯑꯩꯅꯕꯨ ꯍꯥꯏꯔꯗꯤ ꯑꯗꯨ ꯉꯥꯛꯇꯅꯤ꯫ ꯂꯩꯊꯣꯛ ꯊꯣꯛꯇ ꯇꯧ ꯂꯩ ꯅꯪ ꯑꯃꯀꯣ꯫ ꯑꯩꯁꯨ ꯃꯊꯪ ꯁꯣꯏꯗꯅ ꯌꯥꯎꯒꯦ ꯍꯥꯏꯔꯤꯗꯅ꯫ ꯍꯟꯗꯛꯀꯤꯁꯤꯗꯤ ꯉꯥꯛꯄꯤꯔꯁꯤ ꯚꯥꯏ꯫" "ꯍꯣꯏꯗ, ꯍꯣꯏꯗ꯫" ꯅꯤꯈꯤꯜꯕꯨ ꯌꯨꯝ ꯐꯥꯎꯕ ꯊꯤꯟꯕꯤꯔꯝꯂꯒ ꯗꯤꯡꯀꯨꯁꯨ ꯍꯟꯈ꯭ꯔꯦ꯫ ꯃꯊꯪꯒꯤ ꯅꯨꯃꯤꯠꯇꯨꯁꯨ ꯅꯤꯈꯤꯜ ꯂꯩꯁꯤꯂꯦꯝꯕꯤꯍꯣꯏꯒꯤ ꯒꯦꯠ ꯃꯌꯥꯗ ꯒꯥꯔꯤꯗꯨ ꯈꯥꯝꯂꯒ ꯂꯩꯁꯤꯂꯦꯝꯕꯤꯅ ꯊꯣꯛꯂꯛꯄ ꯉꯥꯏꯗꯨꯅ ꯂꯩꯔꯤ꯫ ꯑꯣꯐꯤꯁꯀ ꯆꯠꯊꯈꯩ ꯃꯥꯅ ꯁ꯭ꯋꯥꯏꯗ ꯆꯥꯔꯤꯕ꯫ ꯃꯇꯝꯁꯨ ꯁꯨꯝ ꯍꯧꯖꯤꯟꯈ꯭ꯔꯦ꯫ ꯂꯩꯁꯤꯂꯦꯝꯕꯤꯗꯤ ꯊꯣꯛꯂꯛꯄ ꯀꯧꯕ ꯂꯩꯇꯦ꯫ ꯅꯤꯈꯤꯜꯅ, "ꯀꯩꯅꯣ, ꯉꯁꯥꯏꯗꯩ ꯐꯣꯟꯅꯗꯤ ꯀꯨꯏꯔꯦ ꯉꯥꯏꯈꯠꯂꯛꯏꯁꯦ꯫ ꯉꯁꯤꯁꯨ ꯉꯔꯥꯡꯒꯤ ꯑꯗꯨꯃꯥꯏꯅ ꯃꯁꯛ ꯎꯒꯦ ꯐꯪꯗꯅ ꯍꯟꯗꯣꯏꯔꯣ ꯑꯩꯕꯣ? ꯍꯦꯔꯥ, ꯉꯁꯤꯗꯤ ꯍꯜꯂꯣꯏꯗ꯫" ꯚꯪꯒꯔꯥꯁꯨ ꯑꯣꯐꯤꯁ ꯃꯇꯝ ꯂꯣꯏꯔꯗꯨꯅ ꯍꯜꯂꯛꯏ꯫ ꯃꯈꯣꯏꯒꯤ ꯒꯦꯠꯇ ꯂꯦꯞꯄꯒ ꯅꯨꯄꯥ ꯑꯃꯅ ꯌꯨꯝꯂꯣꯝꯗ ꯆꯦꯞꯊ ꯆꯦꯞꯊ ꯌꯦꯡꯕꯗꯨ ꯎꯔꯦ꯫ ꯃꯗꯨ ꯎꯕꯗ ꯃꯥꯒꯤ ꯀꯥꯔꯗꯨ ꯅꯤꯈꯤꯜꯅ ꯂꯩꯔꯤꯕ ꯑꯗꯣꯝꯗ ꯊꯧꯖꯤꯜꯂꯛꯏ꯫ ꯚꯪꯒꯔꯥꯁꯇꯨ ꯁꯥꯏꯠ ꯒ꯭ꯂꯥꯁꯇꯨ ꯆꯤꯡꯊꯔꯒ, "ꯁ꯭ꯋꯥꯏꯗ ꯀꯩ ꯂꯩꯒꯦ?" ꯅꯤꯈꯤꯜ ꯌꯥꯝ ꯀꯥꯛꯅ, "ꯏꯇꯨ ꯂꯩꯌꯦ꯫" ꯚꯪꯒꯔꯥꯁ ꯁꯨꯛꯂꯞ ꯇꯧꯔꯒ, "ꯁꯤ ꯂꯩꯁꯥꯕꯤ ꯂꯩꯕ ꯌꯨꯝ ꯅꯠꯇꯦ꯫ ꯁ꯭ꯋꯥꯏꯗ ꯀꯨꯏꯅ ꯂꯩꯒꯅꯨ, ꯃꯇꯝ ꯐꯠꯇꯦ꯫ ꯂꯩꯀꯥꯏ ꯄꯥꯟꯕꯅꯤꯅ ꯁꯥꯎꯅꯔꯛꯄ ꯌꯥꯎꯔꯛꯀꯅꯤ꯫" ꯅꯤꯈꯤꯜ ꯌꯥꯝ ꯎꯁꯤꯠꯇꯅ, "ꯁꯣꯝꯁꯦ ꯂꯩꯀꯥꯏꯒꯤ ꯃꯤꯔꯣ?" ꯚꯪꯒꯔꯥꯁꯁꯨ ꯀꯔꯦꯝꯅꯔꯒ, "ꯌꯨꯝꯒꯤ ꯊꯣꯡꯒꯥꯜꯗ ꯂꯩꯔꯝꯃꯒ ꯌꯥꯝ ꯄꯣꯡꯅ ꯉꯥꯡꯉꯤꯗꯨꯕꯣ ꯀꯩꯒꯤꯅꯣ ꯏꯅꯥꯎ ꯏꯕꯨꯡꯉꯣ?" "ꯑꯣ, ꯐꯔꯦ ꯐꯔꯦ꯫ ꯑꯗꯨꯗꯤ ꯁꯤꯒꯤ ꯌꯨꯝꯁꯤꯗꯅꯦ ꯅꯨꯄꯤ ꯑꯃ ꯂꯩꯕꯅꯦ꯫ ꯃꯁꯛꯀꯗꯣ ꯊꯤ ꯐꯖꯈ꯭ꯔꯖꯥꯠꯅꯤꯍꯦ꯫ ꯑꯩꯁꯤ ꯄꯨꯔꯥ ꯉꯥꯎꯍꯜꯂꯝꯃꯒ ꯆꯠꯈꯤꯕꯩ ꯋꯥꯅꯤ ꯃꯥꯅ꯫ ꯏꯅꯥꯎ ꯏꯕꯨꯡꯉꯣ, ꯐꯥꯒꯤ ꯐꯥꯒꯤꯗꯒꯤ ꯁꯨꯝ ꯍꯦꯟꯖꯤꯜꯂꯛꯀꯅꯣ꯫" ꯅꯤꯈꯤꯜꯁꯨ ꯍꯟꯗꯦ꯫ "ꯏꯌꯥꯝꯕ, ꯀꯩꯅꯣꯗ, ꯑꯉꯥꯎꯕꯤ ꯑꯃ ꯊꯝꯖꯤꯜꯂꯒ꯫ ꯌꯨꯝꯁꯨ ꯈꯪꯖꯔꯕꯅꯤꯅ ꯍꯌꯦꯡ ꯑꯃꯨꯛ ꯂꯥꯛꯆꯔꯒꯦ꯫ ꯑꯣ, ꯍꯥꯏꯗꯣꯛꯆꯔꯨꯈꯤꯒꯦ꯫" ꯅꯤꯈꯤꯜ ꯌꯥꯝ ꯎꯁꯤꯠꯇꯅ ꯚꯪꯒꯔꯥꯖꯀꯤ ꯁꯥꯏꯠ ꯒ꯭ꯂꯥꯁꯇꯨꯗ ꯃꯤꯠꯆꯤꯒ ꯈꯠꯆꯤꯜꯂꯒ ꯕꯥꯏ ꯕꯥꯏ ꯇꯧꯁꯤꯜꯂꯝꯂꯒ ꯒꯥꯔꯤꯗꯨ ꯄꯥꯏꯈꯩ ꯊꯧꯈ꯭ꯔꯦ꯫ ꯚꯪꯒꯔꯥꯖ ꯈꯨꯇꯨꯝ ꯇꯥꯁꯤꯜꯂꯒ ꯃꯌꯥꯗꯨ ꯀ꯭ꯔꯛ ꯀ꯭ꯔꯛ ꯆꯤꯛꯏ꯫ "ꯍ, ꯂꯥꯎ ꯂꯥꯎ, ꯅꯪ ꯍꯌꯦꯡꯗꯤ ꯅꯈ꯭ꯋꯥꯡꯗꯣ ꯊꯨꯗꯦꯛꯄꯤꯒꯦ꯫"